ꯑꯩꯒꯤ ꯅꯨꯡꯁꯤꯕꯁꯦ ꯅꯪ ꯈꯖꯤꯛꯇ ꯑꯣꯏꯔꯁꯨ ꯈꯪꯕꯤꯌꯨꯕ. ꯊꯃꯣꯏꯅ ꯅꯨꯡꯁꯤꯌꯨ ꯍꯥꯏꯕ ꯌꯥꯗ꯭ꯔꯕ ꯅꯪꯕꯨ ꯑꯩꯅ ꯀꯔꯝꯅ ꯅꯨꯡꯁꯤꯌꯨ ꯍꯥꯏꯕꯅꯣ? ꯅꯪꯒꯤ ꯊꯃꯣꯏꯗꯨꯅ ꯑꯩꯕꯨ ꯄꯨꯟꯁꯤꯒꯤ ꯅꯨꯡꯁꯤꯕ ꯉꯝꯂꯔꯣꯏꯗ꯭ꯔꯥ? ꯉꯝꯒꯅꯤ ꯍꯥꯏꯕ ꯊꯥꯖꯗ꯭ꯔꯦ. ꯃꯔꯝꯗꯤ? ꯃꯔꯝ ꯍꯥꯏꯕꯕꯨ ꯑꯍꯣꯡꯕ ꯍꯥꯏꯕ ꯃꯍꯥꯛꯇꯨꯅ ꯑꯩꯒꯤ ꯊꯃꯣꯏꯕꯨꯗꯤ ꯍꯣꯡꯍꯟꯕ ꯉꯝꯗꯕ ꯑꯁꯤꯅꯤ. ꯊꯃꯣꯏꯗꯣ ꯑꯗꯨꯛ ꯍꯥꯛꯅꯁꯨ ꯀꯟꯕ ꯇꯧꯒꯅꯨ. ꯑꯩꯒꯤ ꯅꯨꯡꯁꯤꯕꯗꯤ ꯃꯤꯅꯝꯕ ꯅꯠꯇꯦ. ꯍꯣꯏ, ꯃꯤꯅꯝꯕ ꯅꯠꯇꯦ. ꯅꯈꯣꯏꯒꯤ ꯅꯨꯡꯁꯤꯕꯗꯤ ꯁꯥꯁꯤꯟꯅꯕꯅꯤ. ꯑꯗꯨꯛ ꯂꯧꯅꯝ ꯍꯩꯕ ꯅꯨꯄꯥ ꯅꯈꯣꯏꯒꯤ ꯊꯃꯣꯏꯅꯤ. ꯑꯗꯨꯝꯅꯁꯨ ꯍꯥꯏꯒꯅꯨ. ꯄꯨꯟꯁꯤꯒꯤ ꯇꯥꯡꯀꯛ ꯑꯃꯗ ꯊꯃꯣꯏ ꯂꯦꯞꯇꯕ ꯀꯅꯥ ꯑꯃ ꯊꯦꯡꯅꯔꯨꯔꯒ ꯅꯨꯄꯥ ꯈꯨꯗꯤꯡꯃꯛꯄꯨ ꯂꯧꯅꯝ ꯍꯩꯕꯅꯤ ꯍꯥꯏꯕꯗꯤ ꯂꯥꯟꯒꯅꯤ. ꯄꯨꯝꯅꯃꯛ ꯑꯣꯏꯗꯨꯅꯁꯨ ꯀꯅꯥ ꯑꯃꯒꯤ ꯅꯨꯡꯁꯤꯃꯃꯤ ꯑꯩꯒꯤ ꯊꯃꯣꯏꯗ ꯇꯥꯍꯟꯒꯦ ꯈꯟꯗ꯭ꯔꯦ. ꯄꯨꯟꯁꯤꯁꯦ ꯅꯥꯏꯇꯣꯝ ꯑꯗꯨꯃꯛ ꯇꯦꯟꯈ꯭ꯔꯒꯦ. ꯅꯪ ꯑꯩꯕꯨ ꯋꯥꯔꯧꯒꯅꯨ.